ꯍꯦꯜꯂꯣ ꯑꯦꯕ꯭ꯔꯤꯋꯥꯟ, ꯃꯌꯥꯝ ꯌꯦꯡꯉꯣ꯫ ꯃꯁꯤꯗ ꯑꯩꯈꯣꯏꯒꯤ ꯍꯥꯏꯔꯤꯕꯁꯤ ꯃꯨꯟꯅ ꯇꯥꯕꯤꯌꯨꯀꯣ꯫ कहा है हिंदुस्तान का संगठन, हिंदू का संगठन, मदरसा वाला हेल्प कर रहा है पंजाब मेंꯅ꯫ ꯁꯤꯗ ꯄꯟꯖꯥꯕꯇ ꯑꯩꯈꯣꯏꯒꯤ ꯃꯇꯦꯡ ꯄꯥꯡꯉꯤꯁꯤ ꯑꯩꯈꯣꯏꯒꯤ ꯃꯨꯁꯂꯤꯝꯒꯤ ꯃꯗꯔꯁꯥ ꯋꯥꯂꯥ ꯃꯧꯂꯥꯅꯥꯁꯤꯡꯅꯤꯀꯣ꯫ ꯁꯤ ꯌꯦꯡꯕꯤꯌꯨ ꯃꯌꯥꯝ꯫ पंजाब में मदद कौन कर रहा है? मदरसे मदद कर रहे हैं, मौलवी लोग मदद कर रहे हैं। कहाँ है संघ के लोग? कहाँ है इस देश का सबसे बड़ा तथाकथित हिंदू संगठन? आज तो नहीं दिख रहे कहीं पे बाढ़ पीड़ितों का मदद करते हुए। ꯁꯤꯅꯤ ꯑꯩꯈꯣꯏꯒꯤ ꯏꯁꯂꯥꯝꯗ꯫ ꯑꯩꯈꯣꯏꯗꯤ ꯑꯦꯅꯤ ꯒꯔꯤꯕ, ꯑꯦꯅꯤ ꯂꯥꯏꯔꯕ, ꯂꯩꯇꯕ, ꯑꯦꯅꯤ ꯙꯔꯃ ꯖꯥꯠ ꯂꯩꯇꯦ, ꯑꯋꯥ ꯑꯅꯥ ꯃꯇꯦꯡ ꯄꯥꯡꯉꯨ ꯍꯥꯏꯕꯁꯤ ꯑꯩꯈꯣꯏꯗ ꯂꯩ꯫ ꯁꯤꯅꯤ ꯑꯩꯈꯣꯏꯒꯤꯗ ꯄꯥꯡꯉꯤꯁꯤ꯫ ꯃꯁꯤ ꯑꯩꯈꯣꯏꯅ ꯍꯥꯏꯕ ꯅꯠꯇꯦ, ꯍꯤꯟꯗꯨꯅꯅꯤꯀꯣ ꯍꯥꯏꯔꯛꯏꯁꯦ꯫ ꯍꯤꯟꯗꯨ ꯃꯁꯥꯅ ꯈꯨꯠꯅꯅꯤ ꯍꯥꯏꯔꯛꯏꯁꯦ꯫ ꯑꯗꯨꯅ ꯑꯩꯈꯣꯏ ꯏꯆꯤꯜ ꯏꯅꯥꯎꯁꯤꯡ, ꯙꯔꯃ ꯈꯨꯗꯤꯡꯃꯛꯇ ꯑꯩꯈꯣꯏ ꯑꯉꯝ ꯑꯉꯝꯕ ꯑꯋꯥ ꯑꯅꯥ ꯇꯥꯕꯗ ꯃꯇꯦꯡ ꯄꯥꯡꯅꯒꯗꯕꯅꯤ꯫ ꯙꯔꯃ ꯑꯃꯕꯨ ꯀꯩꯗꯧꯅꯨꯡꯗ ꯍꯟꯊꯅ ꯆꯩꯔꯣꯏꯗꯕꯅꯤ꯫ ꯑꯗꯨꯅ ꯑꯩꯈꯣꯏꯒꯤ ꯋꯥꯀꯥꯏ ꯁꯨꯔꯤꯕ ꯀꯥꯡꯕꯨꯁꯤꯡꯁꯤ ꯒ꯭ꯌꯥꯟ ꯇꯥꯎ꯫ ꯆꯥꯎꯈ꯭ꯔꯕ ꯍꯤꯟꯗꯨꯁꯇꯥꯟꯒꯤ ꯍꯤꯟꯗꯨ ꯑꯃꯅꯅꯤ ꯉꯥꯡꯉꯤꯁꯤ꯫ ꯁꯤꯗ ꯇꯧꯔꯤꯁꯤ ꯑꯩꯈꯣꯏꯒꯤ ꯃꯨꯁꯂꯤꯝꯒꯤ ꯃꯧꯂꯥꯅꯥꯁꯤꯡꯅꯅꯤ ꯃꯇꯦꯡ ꯄꯥꯡꯉꯤꯁꯤ꯫ ꯁꯤ ꯄꯟꯖꯥꯕꯀꯤ ꯑꯋꯥꯕ ꯇꯥꯕꯗ꯫ ꯁꯤ ꯌꯦꯡꯉꯨ ꯃꯨꯟꯅ, ꯃꯨꯟꯅ ꯌꯦꯡꯉꯨ ꯁꯤ꯫ ꯍꯦꯜꯂꯣ, ꯏꯔꯩꯆꯥ ꯈ꯭ꯋꯥꯏ ꯃꯌꯥꯝ ꯄꯨꯝꯅꯃꯛ꯫ ꯍꯧꯖꯤꯛꯁꯤ ꯄ꯭ꯔꯥꯏꯝ ꯃꯤꯅꯤꯁꯇꯔ ꯂꯥꯛꯀꯅꯦꯕ꯭ꯔꯥ ꯀꯩꯅꯣ, ꯇꯥꯡ 13ꯒꯤ ꯁ꯭ꯋꯥꯏꯁꯤꯗ ꯅꯣꯔꯠ ꯏꯁꯀꯤ ꯁ꯭ꯇꯦꯠ ꯈꯔ ꯆꯠꯄꯁꯤꯗ ꯃꯅꯤꯄꯨꯔꯁꯨ ꯌꯧꯔꯛꯀꯅꯦꯕ꯭ꯔꯥ ꯀꯩꯅꯣ, ꯄꯨꯡ 2ꯃꯨꯛꯀꯤ꯫ ꯑꯗꯣ ꯏꯔꯩꯆꯥꯁꯤꯡ, even including bureaucrat officers, administrative officerꯁꯤꯡꯗꯁꯨ ꯋꯥꯔꯧꯕ ꯌꯥꯗꯦꯀꯣ, ꯋꯥꯔꯧꯕ ꯌꯥꯗꯦ꯫ ꯋꯥꯍꯩ ꯑꯃꯅꯤꯗ ꯍꯥꯏꯖꯅꯤꯡꯕ ꯍꯥꯏꯇꯥꯔꯦ꯫ ꯅꯥꯀꯟ ꯑꯃꯔꯣꯝꯗ ꯆꯨꯝꯃꯦ ꯍꯥꯏꯅ ꯈꯟꯕ ꯌꯥꯏ, ꯅꯥꯀꯟ ꯑꯃꯔꯣꯝꯗ ꯂꯥꯜꯂꯦ ꯍꯥꯏꯅ ꯈꯟꯕ ꯌꯥꯏ꯫ ꯚꯤꯌꯨ ꯄꯣꯏꯟꯠ ꯇꯣꯉꯥꯟ ꯇꯣꯉꯥꯟꯕ, ꯋꯥꯈꯜꯂꯣꯟ ꯇꯣꯉꯥꯟꯕꯒꯤ ꯃꯇꯨꯡ ꯏꯟꯅ ꯑꯆꯨꯝꯕ ꯑꯣꯏꯔꯛꯄꯁꯨ ꯌꯥꯏ, ꯑꯔꯥꯟꯕ ꯑꯣꯏꯔꯛꯄꯁꯨ ꯌꯥꯏ꯫ ꯑꯗꯨꯕꯨ ꯑꯩꯒꯤ ꯌꯨꯝꯗ ꯑꯋꯥꯕ ꯑꯃ ꯇꯥꯔꯒꯗꯤ, ꯊꯪꯅꯔꯒ ꯂꯩꯕ ꯌꯨꯝꯗꯨꯅ ꯏꯁꯩ ꯇꯥꯕ ꯐꯥꯎꯗ "ꯅꯪꯒꯤ ꯁꯥꯎꯟꯗꯨ ꯂꯩꯊꯔꯒ ꯇꯥꯎꯅꯦꯍꯦ, ꯊꯪꯅꯔꯤꯕ ꯌꯨꯝꯁꯤꯅ ꯇꯥꯔꯒꯗꯤ ꯅꯨꯡꯉꯥꯏꯔꯣꯏꯅꯦ ꯅꯪꯕꯣ" ꯍꯥꯏꯅ ꯏꯁꯩꯐꯥꯎ ꯇꯥꯅꯕ ꯅꯠꯇꯦ꯫ ꯃꯈꯣꯟꯐꯥꯎ ꯊꯣꯛꯅ ꯄꯣꯟꯇꯦꯕ꯫ ꯋꯥꯐꯥꯎ ꯀꯟꯅ ꯀꯟꯅ ꯉꯥꯡꯄꯣꯟꯇꯦ, ꯅꯣꯛꯄꯣꯟꯇꯦ, ꯅꯣꯛꯑꯁꯨ꯫ ꯑꯩꯒ ꯊꯪꯅꯅ ꯂꯩꯕ ꯌꯨꯝꯁꯤꯅ ꯑꯋꯥꯕ ꯇꯥꯔꯦ ꯈꯟꯕꯗꯒꯤ꯫ ꯊꯪꯅꯅ ꯂꯩꯕ ꯌꯨꯝꯗꯨꯗ ꯅꯠꯇꯦ, ꯂꯩꯀꯥꯏ ꯑꯦꯔꯤꯌꯥꯗꯨꯗ ꯍꯥꯏꯇꯥꯔꯦ꯫ ꯈꯔ ꯇꯥꯟꯅꯔꯣꯏꯗꯕ, ꯈꯔ ꯎꯅꯔꯣꯏꯗꯕ ꯃꯐꯝꯗ ꯂꯥꯞꯅ ꯈꯔ ꯊꯕꯛ ꯏꯪꯈꯥꯡꯗꯣ ꯇꯧꯅꯈ꯭ꯔꯒꯁꯨ, ꯑꯩꯈꯣꯏꯁꯦ ꯍꯧꯖꯤꯛ ꯂꯥꯟ ꯊꯦꯡꯅꯔꯒ ꯁꯣꯂꯨꯁꯟ ꯑꯃ ꯂꯩꯇꯗꯅ, ꯆꯪꯊꯣꯛ ꯆꯪꯁꯤꯟ ꯌꯥꯗꯗꯅ, ꯃꯥꯡꯈꯤꯕ ꯃꯤ ꯊꯤꯕ ꯐꯪꯗꯗꯅ, ꯁꯦꯇꯜꯃꯦꯟ ꯑꯃ ꯀꯔꯤꯅꯣ ꯈꯪꯗꯗꯅ ꯀꯟꯐ꯭ꯌꯨꯁ ꯑꯣꯏꯔꯒ, ꯂꯝꯕꯤ ꯊꯣꯡ, ꯂꯩꯐꯝ ꯆꯥꯐꯝ, ꯃꯊꯣꯡ ꯃꯔꯝ ꯈꯪꯗꯗꯅ ꯂꯩꯔꯤꯅꯦꯕ꯫ ꯒꯣꯚꯔꯟꯃꯦꯟ ꯂꯩꯇꯦ꯫ ꯃ꯭ꯌꯨꯅꯤꯁꯤꯄꯥꯂꯤꯇꯤ ꯑꯃꯗꯤ ꯄꯟꯆꯥꯌꯠꯀꯤ ꯏꯂꯦꯛꯁꯟ ꯆꯍꯤ 10 ꯐꯥꯔꯛꯀꯗꯧꯔꯦ, ꯏꯂꯦꯛꯁꯟ ꯇꯧꯗꯗꯅ ꯃꯥꯒꯤ ꯂꯣꯀꯦꯜ ꯒꯣꯚꯔꯟꯃꯦꯟ ꯂꯩꯇ꯭ꯔꯤꯁꯦ꯫ ꯁꯤꯒꯤ ꯃꯤꯍꯨꯠꯁꯤꯡ ꯂꯩꯇ꯭ꯔꯤꯁꯦ ꯆꯍꯤ 10 ꯐꯥꯖꯤꯜꯂꯛꯀꯗꯧꯔꯦꯕ꯫ ꯒꯣꯚꯔꯟꯃꯦꯟ ꯑꯃ ꯂꯩꯔꯝꯕꯗꯨꯁꯨ ꯁꯨ ꯑꯦꯛꯁꯇꯦꯟ ꯇꯧꯕ ꯌꯥꯅꯕ, ꯁꯨ ꯑꯦꯛꯁꯇꯦꯟ ꯇꯧꯕ ꯌꯥꯅꯕ, ꯁꯨ ꯑꯦꯛꯁꯇꯦꯟ, ꯒꯣꯚꯔꯟꯃꯦꯟ ꯂꯩꯔꯒꯗꯤ ꯍꯌꯦꯡ ꯁꯨ ꯑꯦꯛꯁꯇꯦꯟ ꯇꯧꯕ ꯈꯣꯠꯈ꯭ꯔꯦ ꯍꯥꯏꯕ ꯀꯥꯟꯗ ꯄꯕ꯭ꯂꯤꯛ ꯃꯌꯥꯝꯅ ꯍꯥꯏꯔꯤꯕ ꯑꯩꯈꯣꯏꯒꯤ ꯃꯤꯍꯨꯠꯁꯤꯡꯗꯨꯗ ꯇꯥꯏꯅꯔꯒ, ꯑꯗꯩꯗꯤ ꯑꯋꯥ ꯅꯨꯡꯉꯥꯏ ꯄ꯭ꯔꯣꯕ꯭ꯂꯦꯝ ꯃꯌꯥꯝ ꯊꯣꯛꯂꯛꯄ ꯌꯥꯏ ꯈꯟꯕꯗꯒꯤ ꯒꯣꯔꯃꯦꯟꯗꯣ ꯂꯣꯏꯁꯤꯟꯈ꯭ꯔꯦ꯫ PR ꯂꯥꯛꯑꯦ, PRꯗꯨꯗꯤ ꯁꯦꯟꯇꯔꯅ ꯇꯧꯔꯛꯑꯅꯤ꯫ ꯁꯦꯟꯇꯔꯗ ꯀꯅꯥꯅ ꯆꯠꯂꯒ ꯀꯝꯄ꯭ꯂꯦꯟ ꯇꯧꯔꯨꯅꯤ? ꯑꯩꯈꯣꯏꯅ ꯂꯣꯀꯦꯜ ꯕꯣꯗꯤꯗꯨꯗ, ꯃꯤꯍꯨꯠꯁꯤꯡꯗꯨꯗ ꯍꯥꯏꯔꯨꯔꯒꯗꯤ ꯑꯩꯈꯣꯏꯗꯤ ꯅꯣꯏꯒ ꯍꯧꯖꯤꯛ ꯆꯞ ꯃꯥꯟꯅꯔꯦꯅ ꯇꯥꯏꯅꯐꯝ ꯂꯩꯇ꯭ꯔꯕꯅꯤꯅ, ꯁꯦꯟꯇꯔꯅ ꯂꯧꯔꯛꯄ ꯗꯤꯁꯤꯖꯟꯗ ꯑꯩꯈꯣꯏꯗꯤ ꯑꯗꯨꯝ ꯌꯥ ꯂꯩ ꯇꯥꯕ꯫ ꯀꯝꯄ꯭ꯂꯦꯟ ꯇꯧꯐꯝꯗꯣ ꯂꯩꯇ꯭ꯔꯕꯅꯤꯅ ꯁꯨ ꯑꯦꯛꯁꯇꯦꯟ ꯇꯧꯈ꯭ꯔꯦ꯫ ꯆꯍꯤ ꯈꯨꯗꯤꯡꯒꯤ ꯁꯤ ꯑꯗꯨꯝ ꯇꯧꯗꯣꯏꯅꯤ ꯃꯥꯅ ꯍꯧꯖꯤꯛ꯫ ꯆꯍꯤ ꯆꯍꯤ ꯈꯨꯗꯤꯡꯒꯤ ꯁꯤ ꯑꯦꯛꯁꯇꯦꯟ ꯇꯧꯔ ꯇꯧꯔ ꯑꯗꯨꯝ ꯂꯩꯗꯣꯏꯅꯤ꯫ ꯑꯁꯣꯝꯒꯤ ꯑꯃ ꯇꯧꯔꯤꯅ ꯑꯗꯨꯃꯥꯏꯅ ꯁꯤꯁꯨ ꯆꯍꯤ ꯆꯍꯤꯒꯤ ꯑꯗꯨꯝ ꯇꯧꯗꯣꯏꯅꯤ ꯏꯔꯩꯆꯥꯁꯦ꯫ ꯑꯗꯣ ꯂꯥꯟ ꯊꯦꯡꯅꯕ ꯃꯇꯝꯗ ꯍꯧꯖꯤꯛ ꯃꯤꯑꯣꯏ ꯀꯌꯥ ꯑꯃ ꯃꯥꯡꯈꯤꯕ, ꯑꯗꯨꯒꯤ ꯚꯤꯛꯇꯤꯝ ꯐꯦꯃꯤꯂꯤꯁꯤꯡ, ꯏꯟꯇꯔꯅꯦꯜ ꯗꯤꯁꯄ꯭ꯂꯦꯁ ꯄꯤꯄꯜꯁꯤꯡ ꯍꯧꯖꯤꯛ ꯂꯩꯐꯝ ꯂꯩꯇꯗꯅ ꯔꯤꯐ꯭ꯌꯨꯖꯤꯒꯨꯝꯅ ꯂꯩꯔꯤꯕ, ꯆꯠꯊꯣꯛ ꯆꯠꯁꯤꯟ ꯌꯥꯗ꯭ꯔꯤꯕ ꯅꯦꯁꯅꯦꯜ ꯍꯥꯏꯋꯦꯁꯤꯡꯁꯤꯗ ꯂꯥꯏꯔꯤꯛ ꯂꯥꯏꯁꯨ ꯇꯝꯕꯒꯤ, ꯑꯅꯥ ꯂꯥꯏꯌꯦꯡꯒꯤ ꯆꯠꯊꯣꯛ ꯆꯠꯁꯤꯟ ꯇꯧꯒꯗꯕ ꯀꯌꯥ ꯑꯃ, ꯄꯣꯠ ꯄꯨꯊꯣꯛ ꯄꯨꯁꯤꯟꯒꯤꯗ ꯁꯤꯗ ꯒꯥꯔꯤ ꯊꯠꯇꯅ ꯈꯣꯠꯇꯅ, ꯄꯩꯁꯥ ꯃꯨꯟꯗꯅ ꯈꯣꯠꯇꯅ, ꯅꯣꯡꯃꯩ ꯀꯥꯞꯁꯤꯟꯗꯅ ꯈꯣꯠꯇꯅ ꯇꯧꯔꯤꯕ ꯑꯁꯤꯒꯨꯝꯕꯁꯤꯡꯁꯤ ꯃꯍꯥꯛ ꯂꯥꯛꯑꯀꯥꯟꯗ ꯑꯩꯈꯣꯏꯅ ꯈꯪꯍꯟꯒꯗꯕꯅꯤ꯫ ꯀꯔꯤ ꯇꯧꯕꯒꯤ ꯂꯝ ꯁꯤꯠ ꯁꯦꯡꯗꯅ ꯂꯨ ꯅꯥꯟꯅ ꯑꯁꯣꯛꯄꯗ ꯕꯦꯅꯦꯠ ꯅꯞꯄꯒꯤ ꯇꯥꯏꯞꯇ ꯁꯣꯔꯣꯛ ꯑꯀꯥꯏꯕꯗ ꯀꯩꯗꯧꯕꯩ ꯐꯣꯠꯇꯣꯏꯅꯣ? ꯐꯣꯠꯂꯣꯏꯗꯕꯅꯦ, ꯁꯦꯝꯃꯣꯏꯗꯕꯅꯦ, ꯁꯤꯠ ꯁꯦꯡꯉꯣꯏꯗꯕꯅꯦ, ꯀꯩꯗꯧꯕꯩ ꯔꯪ ꯇꯩꯗꯣꯏꯅꯣ? ꯈꯪꯍꯟ ꯎꯍꯟꯒꯗꯧꯕ ꯅꯠꯇ꯭ꯔꯣ? ꯑꯣ, ꯅꯍꯥꯟꯉꯩ ꯃꯣꯏꯗꯤ ꯁꯨꯃꯥꯏꯅ ꯂꯩꯔꯤꯕ ꯑꯣꯏꯔꯦ ꯍꯥꯏꯁꯦ ꯈꯪꯍꯟꯒꯗꯧꯕ ꯅꯠꯇ꯭ꯔꯣ ꯃꯉꯣꯟꯗ? ꯆꯍꯤ 2 ꯍꯥꯏꯁꯦ ꯌꯥꯝ ꯁꯥꯡꯈ꯭ꯔꯕ ꯀꯩꯅꯣ ꯑꯃꯅꯦ, ꯃꯇꯝꯅꯦ꯫ ꯅꯨꯃꯤꯠ ꯀꯌꯥꯅꯤꯅꯣ? ꯄꯨꯡ ꯀꯌꯥꯅꯣ? ꯆꯍꯤ ꯀꯌꯥꯅꯣ? ꯁꯤꯒꯤ ꯃꯇꯝꯁꯦ ꯑꯩꯈꯣꯏꯅ ꯀꯃꯥꯏꯅ ꯈꯥꯡꯉꯤ, ꯑꯩꯈꯣꯏꯅ ꯀꯃꯥꯏꯅ ꯂꯩꯔꯤ ꯍꯥꯏꯕꯁꯦ ꯈꯪꯍꯟꯒꯗꯕꯅꯦ ꯃꯥ ꯂꯥꯛꯀꯥꯟꯗ꯫ ꯀꯩꯗꯧꯕꯩ ꯔꯪ ꯇꯩꯗꯣꯏꯅꯣ? ꯀꯩꯗꯧꯕꯩ ꯁꯤꯠ ꯁꯦꯡꯗꯣꯏꯅꯣ? ꯈꯪꯍꯟꯒꯗꯕ ꯅꯠꯇ꯭ꯔꯣ? ꯑꯩꯅ ꯈꯜꯂꯝꯕꯗꯨꯅ ꯑꯃ, ꯑꯁꯤꯗ ꯇꯧꯔꯝꯃꯤꯕ ꯀꯟꯗꯤꯁꯟꯁꯤꯅ ꯑꯃ꯫ ꯌꯨꯝ ꯑꯃꯗ ꯑꯩꯈꯣꯏꯅ ꯂꯩꯕ ꯃꯇꯝꯗ ꯀꯥ ꯇꯣꯉꯥꯜꯂꯦ ꯂꯣꯏꯅ꯫ ꯀꯥ ꯇꯣꯉꯥꯟ ꯇꯣꯉꯥꯟ ꯂꯩꯔꯒꯁꯨ ꯅꯣꯡꯃꯗ ꯑꯩ ꯀꯥꯗꯨꯒꯤ ꯄꯨꯂꯞ ꯀꯣꯏꯅ ꯆꯠꯇꯕ ꯌꯥꯔꯣꯏꯕ꯫ ꯑꯩꯒꯤ ꯏꯃꯥ ꯕꯕꯥꯒꯤ ꯀꯥ, ꯑꯩꯒꯤ ꯂꯥꯏꯅꯤꯡꯊꯧꯒꯤ ꯀꯥ, ꯑꯩ ꯆꯥꯛꯈꯨꯝꯒꯤ ꯀꯥ, ꯑꯩꯒꯤ ꯀꯥ, ꯏꯆꯟꯅꯨꯄꯤꯒꯤ ꯀꯥ, ꯏꯌꯥꯝꯕꯒꯤ ꯏꯅꯥꯎꯒꯤ ꯀꯥ, ꯃꯥꯡꯒꯣꯟꯗ ꯁꯨꯃꯥꯡꯗ ꯑꯩ ꯌꯨꯝꯗ ꯂꯣꯏꯅ ꯀꯣꯏꯅ ꯆꯠꯂꯛꯀꯅꯦꯕ꯫ ꯑꯗꯨꯒꯤ ꯀꯣꯏꯅ ꯆꯠꯂꯛꯄ ꯃꯇꯝꯗ ꯑꯩꯒꯤ ꯌꯨꯝ ꯃꯅꯨꯡꯗꯨꯗ ꯂꯩꯔꯤꯕ ꯄ꯭ꯔꯣꯕ꯭ꯂꯦꯝ ꯃꯌꯥꯝꯗꯨꯗꯤ ꯑꯩꯅ ꯂꯣꯏꯅ ꯎꯔꯛꯀꯅꯦꯕ꯫ ꯑꯩꯒꯤ ꯏꯆꯟꯅꯨꯄꯤꯅ, ꯏꯆꯦꯅ ꯀꯃꯥꯏꯅ ꯂꯩꯔꯤꯕ, ꯃꯥꯒꯤ ꯀꯥꯁꯦ ꯑꯃꯣꯠ ꯑꯀꯥꯏ, ꯑꯁꯦꯡ ꯑꯗꯨ ꯑꯗꯥ, ꯄꯣꯠ ꯆꯩ ꯐꯩꯔꯦꯡ ꯇꯨꯔꯦꯡ ꯇꯧꯕ, ꯆꯥꯏꯈꯥꯏꯕ ꯈꯣꯠꯄ, ꯏꯅꯥꯎꯄꯥ ꯏꯌꯥꯝꯕꯁꯤꯡꯅ ꯑꯩꯒꯤ ꯆꯥꯛꯈꯨꯝꯗ ꯂꯩꯔꯤꯕ ꯄꯣꯠ ꯆꯩꯒꯤ ꯊꯝꯐꯝꯒꯤ ꯁꯥꯏꯖꯤꯡꯒꯤ ꯁꯤꯁꯤꯡꯁꯦ, ꯂꯥꯏꯅꯤꯡꯊꯧ ꯀꯥꯗ ꯀꯃꯥꯏꯅ ꯇꯧꯔꯤ, ꯗ꯭ꯔꯣꯌꯤꯡ ꯔꯨꯝꯗ ꯀꯃꯥꯏꯅ ꯇꯧꯔꯤ ꯍꯥꯏꯕꯁꯦ ꯑꯩꯅ ꯀꯣꯏꯅ ꯆꯠꯂꯀꯥꯟꯗ ꯑꯗꯨꯒꯤ ꯑꯁꯣꯏꯕ ꯃꯌꯥꯝꯗꯨ ꯎꯔꯛꯀꯗꯧꯕꯅꯦꯕ꯫ ꯑꯗꯣ ꯑꯩꯈꯣꯏꯅ ꯀꯅꯥꯒꯨꯝꯕ ꯑꯃ ꯑꯩꯒꯤ ꯌꯨꯝꯗ ꯂꯥꯛꯇ꯭ꯔꯤꯉꯩꯗ ꯑꯩꯒꯤ ꯌꯨꯝꯁꯦ ꯀꯣꯏꯆꯥꯏ ꯆꯥꯏ ꯂꯩꯔꯝꯕꯗꯣ ꯁꯤꯠ ꯁꯦꯡꯉꯒ ꯂꯨ ꯅꯥꯟꯅ ꯊꯝꯃꯒꯗꯤ, ꯑꯣ, ꯂꯥꯛꯏꯕ ꯃꯤꯗꯨꯅ ꯎꯕꯗ, "ꯑꯁ, ꯃꯣꯏꯗꯤ ꯂꯨ ꯅꯥꯟ ꯂꯩꯅꯤꯍꯦ, ꯅꯨꯡꯉꯥꯏ ꯂꯩꯔꯤꯅꯤ, ꯐꯖꯅ ꯂꯩꯅꯦ" ꯈꯜꯂꯣꯏꯗ ꯈꯜꯂꯣꯏꯗ꯫ ꯑꯗꯨ ꯃꯤꯗꯨ ꯆꯠꯈ꯭ꯔꯀꯥꯟꯗ ꯍꯥꯟꯅꯩ ꯐꯤꯕꯝꯗ ꯑꯃꯨꯛ ꯃꯤꯅꯤꯠ 5-10 ꯈꯛꯀꯤꯔ ꯑꯩꯈꯣꯏꯅ ꯔꯪ ꯅꯨꯡ ꯀꯩꯗꯧꯕꯩ ꯇꯩꯗꯣꯏꯅꯣ? ꯄꯩꯁꯥ ꯃꯌꯥꯝ ꯆꯪꯍꯟꯗ꯭ꯔꯥ? ꯀꯩꯗꯧꯕꯩ ꯁꯤꯠ ꯁꯦꯡꯗꯣꯏꯅꯣ? ꯑꯀꯥꯏ ꯑꯇꯣꯏ ꯃꯌꯥꯝꯁꯤꯡꯗꯣ ꯎꯠꯀꯗꯧꯕ ꯅꯠꯇ꯭ꯔꯣ? ꯑꯩꯈꯣꯏ ꯆꯍꯤ 2 ꯁꯨꯃꯥꯏꯅ ꯂꯩꯔꯦꯁꯦ ꯎꯠꯀꯗꯧꯕꯅꯦ, ꯈꯪꯍꯟꯒꯗꯧꯕꯅꯦ ꯃꯉꯣꯟꯗ꯫ IDPꯁꯤꯡꯗꯨ ꯎꯅꯍꯜꯂꯣ ꯃꯥ ꯂꯥꯛꯄꯗ꯫ ꯃꯤꯑꯣꯏ ꯀꯌꯥ ꯑꯃ ꯊꯤꯕ ꯈꯪꯗꯅ ꯂꯩꯔꯤꯕ ꯑꯗꯨꯝꯕ ꯚꯤꯛꯇꯤꯝ ꯐꯦꯃꯤꯂꯤꯁꯤꯡꯗꯨ ꯎꯅꯍꯜꯂꯣ ꯃꯉꯣꯟꯗ, ꯀꯝꯄ꯭ꯂꯦꯟ ꯇꯧꯍꯜꯂꯣ꯫ ꯅꯦꯁꯅꯦꯜ ꯍꯥꯏꯋꯦ ꯆꯠꯍꯟꯕ ꯌꯥꯗ꯭ꯔꯤꯁꯦ ꯌꯥꯅꯤ, ꯀꯅꯥ ꯅꯍꯥꯟ ꯆꯠꯈ꯭ꯔꯦ꯫ ꯑꯗꯩ ꯑꯁꯣꯝꯗꯅ ꯑꯃ ꯉꯥꯡ, ꯑꯃ ꯉꯥꯡ꯫ ꯃꯩꯇꯩꯁꯤꯡꯅ ꯂꯩꯔꯝꯕ ꯈꯨꯡꯒꯪ ꯈꯨꯟꯁꯤꯡ, ꯆꯨꯔꯆꯥꯟꯄꯨꯔ, ꯃꯣꯔꯦ, ꯀꯥꯡꯄꯣꯛꯄꯤ, ꯁꯥꯏꯀꯨꯜꯁꯤꯡꯗ ꯃꯩꯇꯩꯅ ꯂꯩꯔꯝꯕ ꯌꯨꯝꯁꯤꯡꯗꯨꯒꯤ ꯀꯟꯗꯤꯁꯟ ꯐꯣꯇꯣꯁꯤꯡꯗꯣ ꯎꯠꯂꯣ ꯃꯉꯣꯟꯗ꯫ ꯀꯨꯀꯤꯅ ꯏꯝꯐꯥꯜ ꯑꯦꯔꯤꯌꯥꯗ ꯂꯩꯕ ꯃꯣꯏꯒꯤ ꯌꯨꯝꯁꯤꯡꯗꯨꯅ ꯀꯃꯥꯏꯅ ꯂꯩꯔꯤ ꯑꯗꯨ ꯎꯠꯂꯣ꯫ ꯑꯗꯨꯝꯕꯁꯤꯡꯗꯤ ꯑꯃꯠꯇ ꯇꯧꯔꯣꯏ꯫ ꯂꯥꯛꯑꯅꯤ, ꯋꯥꯖꯥꯎ ꯉꯥꯡꯉ ꯆꯠꯈ꯭ꯔꯅꯤ꯫ ꯑꯩꯈꯣꯏꯅ ꯈꯨꯕꯥꯛ ꯈꯨꯔ ꯂꯩꯔꯝꯅꯤ꯫ ꯊꯥꯕꯜ ꯆꯣꯡꯕ ꯌꯥꯎꯁꯤꯜꯂꯛꯀꯗꯣꯔꯤꯅꯤ ꯁꯤꯗꯩꯁꯤꯗ, ꯌꯥꯏꯐꯔꯦꯅ ꯇꯧꯗꯅ꯫ ꯋꯥ ꯀꯣ, ꯑꯩꯈꯣꯏ ꯌꯥꯝꯅ ꯁꯣꯏꯕꯅꯤꯀꯣ꯫ ꯉꯁꯤ ꯐꯝꯃꯒ ꯍꯪꯖꯔꯤꯕ ꯄꯣꯠꯁꯦ, ꯑꯩꯈꯣꯏ ꯃꯅꯤꯄꯨꯔ ꯍꯥꯏꯕꯁꯤꯗ ꯂꯩꯖꯔꯤꯕ ꯃꯩꯇꯩꯁꯨ ꯄ꯭ꯔꯖꯥ ꯑꯃꯅꯤ, ꯑꯗꯨꯒ ꯑꯩꯈꯣꯏꯒꯤ ꯐꯟꯗꯥꯃꯦꯟꯇꯦꯜ ꯔꯥꯏꯠ, ꯑꯩꯈꯣꯏꯒꯤ ꯗꯤꯃꯣꯀ꯭ꯔꯦꯁꯤ ꯍꯥꯏꯕꯁꯦ ꯃꯩꯇꯩ ꯑꯩꯈꯣꯏꯒꯤ ꯌꯥꯎꯗ꯭ꯔꯕ꯭ꯔꯥ ꯍꯥꯏꯕꯒꯤ ꯋꯥꯍꯪꯗꯨꯗ ꯑꯩꯈꯣꯏꯅ ꯉꯁꯤ ꯑꯩꯈꯣꯏ ꯁꯔꯀꯥꯔꯗ, ꯁꯦꯟꯇꯔ ꯑꯃꯁꯨꯡ ꯁ꯭ꯇꯦꯠ ꯁꯔꯀꯥꯔꯗ ꯑꯩꯈꯣꯏꯁꯨ ꯃꯩꯇꯩ ꯑꯩꯈꯣꯏꯁꯨ ꯅꯦꯁꯅꯦꯜ ꯍꯥꯏꯋꯦꯗ ꯐ꯭ꯔꯤ ꯃꯨꯚꯃꯦꯟꯇ ꯆꯠꯍꯟꯒꯗꯕꯅꯤ ꯍꯥꯏꯕꯒꯤ ꯑꯦꯖꯤꯇꯦꯁꯟꯅꯤ ꯆꯪꯁꯤꯟꯖꯔꯤꯕꯁꯦ꯫ ꯑꯗꯨꯕꯨ ꯉꯁꯤ ꯆꯪꯁꯤꯟꯖꯔꯤꯕ ꯑꯦꯖꯤꯇꯦꯁꯟꯁꯦ ꯉꯔꯥꯡ ꯉꯔꯥꯡꯗꯒꯤ ꯍꯧꯅ, ꯍꯣꯏ, ꯍꯧꯕꯗꯒꯤꯕꯨꯗꯤ ꯃꯣꯏꯒꯤ ꯁꯤꯒꯤ ꯁꯦꯛꯃꯥꯏꯒꯤ ꯄꯨꯂꯤꯁ ꯁ꯭ꯇꯦꯁꯟꯅꯕꯨꯗꯤ ꯐꯝꯕ ꯌꯥꯔꯣꯏ, ꯌꯥꯔꯣꯏ ꯍꯥꯏꯔꯝꯃꯤ꯫ ꯑꯗꯣ ꯃꯣꯏꯅ ꯃꯥꯏꯀ꯭ꯔꯣꯐꯣꯟ ꯁꯤꯖꯤꯟꯅꯕ ꯌꯥꯔꯣꯏ, ꯑꯗꯨ ꯇꯧꯕ ꯌꯥꯔꯣꯏ ꯍꯥꯏꯕꯗꯒꯤ ꯅꯝꯐꯨꯗ ꯉꯔꯥꯡ ꯇꯥꯡ 3ꯅꯤ ꯁꯨꯕ ꯐꯥꯎꯗꯤ ꯐꯝꯃꯤ꯫ ꯐꯝꯃꯕ ꯃꯇꯨꯡꯗ ꯃꯣꯏꯒꯤ ꯅꯨꯡꯗꯥꯡ ꯌꯧꯔꯛꯄ ꯃꯇꯝꯗ OCꯅ ꯐꯣꯟ ꯇꯧꯔꯛꯑꯒ ꯉꯔꯥꯡ ꯅꯨꯡꯗꯥꯡꯁꯦ ꯁꯤ ꯁꯤꯗꯣꯛꯀꯅꯤꯅ ꯇꯧꯈꯠꯂꯛꯑꯦ꯫ ꯑꯗꯨꯗꯩꯗꯨꯗ ꯑꯩꯅ, "ꯑꯦ, ꯀꯩꯒꯤꯅꯣ ꯅꯣꯏ ꯁꯤꯗꯣꯛꯇꯣꯏꯗꯤꯅ?" ꯍꯥꯏꯕ ꯃꯇꯝꯗ, "ꯃꯊꯛꯇꯒꯤ ꯑꯣꯔꯗꯔꯅꯤ, ꯐꯝꯕꯗꯣ ꯍꯧꯖꯤꯛ ꯐꯝꯒꯅꯣ" ꯍꯥꯏꯔꯛꯑꯦ ꯁꯤꯅꯦ꯫ ꯀꯅꯥꯅ ꯍꯥꯏꯔꯛꯄꯅꯣ? ꯏꯝꯐꯥꯜ ꯋꯦꯁꯀꯤꯗꯒꯤ ꯂꯥꯛꯄ ꯄꯥꯎꯅꯤ ꯍꯥꯏꯔꯦ꯫ ꯑꯗꯨ ꯃꯇꯨꯡꯗ ꯑꯩꯈꯣꯏꯅ SPꯗ ꯋꯥꯔꯤ ꯁꯥꯟꯅꯖꯔꯕ ꯀꯥꯟꯗ, SPꯅ ꯍꯥꯏꯁꯦ, ꯉꯁꯤ ꯍꯥꯏꯕ ꯅꯨꯃꯤꯠꯁꯤꯗꯒꯤ ꯐꯝꯕꯗꯣ ꯍꯦꯟꯊꯕꯤꯔꯨꯔꯅꯨꯅ ꯍꯥꯏꯕ ꯋꯥꯍꯩ ꯑꯃ ꯑꯃꯨꯛ ꯊꯝꯕꯅꯤ꯫ ꯑꯗꯨꯗ ꯑꯩꯅ ꯑꯃꯨꯛ ꯍꯪꯖꯅꯤꯡꯉꯤꯗꯤ ꯁꯔꯀꯥꯔꯗ, ꯃꯈꯣꯏꯁꯨ ꯁꯦꯡꯅ ꯄꯨꯂꯤꯁ ꯗꯤꯄꯥꯔꯠꯃꯦꯟꯒꯤꯁꯨ ꯑꯩꯈꯣꯏꯅ ꯋꯥꯔꯧꯖꯕ ꯂꯩꯇꯦ, ꯃꯔꯝꯁꯨ ꯃꯣꯏꯁꯨ ꯃꯥꯒꯤ ꯄ꯭ꯔꯣꯇꯣꯀꯣꯜ ꯃꯊꯛꯇꯒꯤ ꯄꯋꯥꯔ ꯄꯥꯏꯔꯤꯕꯁꯤꯡꯅ ꯄꯤꯊꯔꯛꯄꯒꯤ ꯃꯇꯨꯡ ꯏꯟꯅ ꯃꯣꯏꯅ ꯋꯥꯍꯩꯗꯣ ꯍꯥꯏꯔꯛꯄꯅꯦ, ꯑꯩꯈꯣꯏꯁꯨ ꯈꯪꯖꯩ ꯑꯣꯔꯗꯔꯅꯦꯕ꯫ ꯑꯗꯨꯕꯨ ꯑꯩꯅ ꯁꯔꯀꯥꯔꯗ ꯍꯪꯅꯤꯡꯉꯤꯕꯗꯤ, ꯉꯁꯤ ꯑꯩꯈꯣꯏꯅ ꯇꯧꯔꯤꯕ ꯗꯤꯃꯥꯟ, ꯑꯩꯈꯣꯏ ꯃꯩꯇꯩ ꯐ꯭ꯔꯤ ꯃꯨꯚꯃꯦꯟ ꯑꯣꯏꯅ ꯅꯦꯁꯅꯦꯜ ꯍꯥꯏꯋꯦꯗ ꯆꯠꯍꯜꯂꯨ ꯍꯥꯏꯕ ꯄꯣꯠꯁꯤꯕꯨ ꯁꯤ ꯑꯥꯏꯟꯗ ꯌꯥꯗ꯭ꯔꯕ, ꯂꯣꯅ ꯌꯥꯗ꯭ꯔꯕ ꯑꯦꯖꯤꯇꯦꯁꯟ ꯑꯃ ꯑꯣꯏꯔꯕ꯭ꯔꯥ? ꯑꯗꯨꯅ ꯃꯁꯤꯒꯤ ꯃꯊꯛꯇ ꯁꯨꯃꯥꯏꯅ ꯑꯩꯈꯣꯏ ꯐꯝꯍꯟꯒꯅꯨ, ꯇꯧꯍꯟꯒꯅꯨ ꯍꯥꯏꯔꯤꯕ ꯄꯣꯠꯁꯤꯅꯗꯤ ꯇꯁꯦꯡꯅ ꯑꯩꯈꯣꯏꯁꯦ, ꯇꯁꯦꯡꯅ ꯑꯩꯈꯣꯏꯅ ꯉꯥꯡꯖꯔꯤꯕ ꯑꯩꯈꯣꯏ ꯃꯩꯇꯩ ꯑꯩꯈꯣꯏꯗ ꯉꯁꯤꯐꯥꯎꯗ ꯃꯥꯏꯀꯩ ꯃꯔꯤ ꯆꯍꯤ 2ꯒ ꯊꯥ 4 ꯆꯠꯄ ꯌꯥꯗꯅ ꯂꯩꯔꯛꯄꯁꯤꯗ, ꯍꯧꯖꯤꯛ ꯍꯔꯥꯎ ꯍꯔꯥꯎ ꯇꯧꯔꯒ ꯁꯨꯝꯕ ꯑꯃꯨꯛ ꯇꯧꯔꯛꯄ ꯃꯇꯝꯗ ꯑꯩꯈꯣꯏꯅ ꯁꯨꯝꯕ ꯍꯥꯏꯔꯒ, ꯑꯩꯈꯣꯏꯗ ꯁꯞꯄꯣꯔꯠ ꯇꯧꯕꯤꯕꯒꯤ ꯃꯍꯨꯠꯇ ꯃꯗꯨꯒꯤ ꯑꯦꯒꯦꯟꯁꯇ ꯐꯝꯍꯟꯒꯅꯨ ꯍꯥꯏꯕ ꯋꯥꯍꯩꯁꯤꯗꯤ ꯇꯁꯦꯡꯅ ꯁꯔꯀꯥꯔ ꯄꯥꯜꯂꯤꯕ ꯁꯦꯟꯇꯔ ꯑꯃꯁꯨꯡ ꯁ꯭ꯇꯦꯠ ꯁꯔꯀꯥꯔꯗ ꯑꯩꯈꯣꯏ ꯅꯨꯡꯉꯥꯏꯖꯗꯦ꯫ ꯑꯗꯨ ꯑꯩꯈꯣꯏ ꯌꯥꯝꯅ ꯁ꯭ꯇ꯭ꯔꯣꯡꯂꯤ ꯀꯟꯗꯦꯝ ꯇꯧꯋꯦ꯫ ꯂꯥꯛꯇꯣꯔꯤꯕ ꯍꯟꯗꯛ ꯇꯥꯡ 13ꯁꯤꯗ ꯃꯣꯗꯤ ꯂꯥꯛꯀꯅꯤ꯫ ꯍꯣꯏ꯫ ꯁꯤꯒꯤ ꯃꯣꯗꯤ ꯂꯥꯛꯄ ꯃꯇꯥꯡꯁꯦ ꯀꯩ ꯈꯜꯂꯤ? ꯃꯣꯗꯤ ꯂꯥꯛꯄ ꯂꯥꯛꯇꯕ ꯊꯣꯏꯗꯣꯛꯅ ꯄ꯭ꯔꯖꯥꯒꯤꯗꯤ ꯍꯧꯖꯤꯛꯀꯤ ꯑꯣꯏꯕꯗꯤ ꯑꯩꯈꯣꯏꯗ ꯌꯥꯝ ꯇꯔꯥꯝ ꯇꯔꯥꯝꯅ ꯑꯣꯛꯄ꯭ꯔꯥ ꯅꯠꯇ꯭ꯔꯒ ꯀꯃꯥꯏꯅ ꯇꯧꯏ? ꯅꯠꯇꯦ, ꯑꯩꯈꯣꯏꯒꯤ ꯑꯣꯏꯅꯗꯤ ꯇꯁꯦꯡꯅ ꯃꯥ ꯂꯥꯛꯄ ꯂꯥꯛꯇꯕ ꯊꯣꯏꯗꯣꯛꯇ꯭ꯔꯦ ꯑꯩꯈꯣꯏꯗ꯫ ꯃꯔꯝꯗꯤ ꯁꯦꯡꯅ ꯃꯥꯅ ꯇꯁꯦꯡꯅ ꯑꯩꯈꯣꯏꯅ ꯃꯇꯝ ꯑꯃꯗ ꯃꯥꯕꯨ ꯌꯥꯝ ꯄꯥꯝꯈꯤ꯫ ꯂꯥꯛꯄꯤꯕ ꯀꯩꯅꯣꯗꯤ ꯃꯄꯤ ꯃꯄꯥ ꯑꯃ ꯑꯣꯏꯕꯅꯤꯅ, ꯏꯟꯗꯤꯌꯥꯒꯤ ꯄ꯭ꯔꯥꯏꯝ ꯃꯤꯅꯤꯁꯇꯔ ꯑꯃ ꯑꯣꯏꯕꯅꯤꯅ ꯑꯩꯈꯣꯏꯒꯤ ꯑꯣꯏꯔꯤꯕ ꯐꯤꯕꯝ ꯀꯩꯁꯨ ꯅꯠꯇꯕ, ꯏꯆꯥ ꯃꯌꯥꯝ ꯃꯥꯡꯈꯤꯕ, ꯊꯥ 8ꯒꯤ ꯑꯉꯥꯡ ꯂꯩꯈꯤꯗꯕ, ꯌꯨꯝꯗ ꯂꯩꯔꯤꯉꯩꯗ ꯇꯨꯝꯕꯗ ꯍꯥꯠꯄ, ꯑꯩꯈꯣꯏꯒꯤ ꯖꯦꯅꯣꯁꯥꯏꯠꯇꯣ ꯃꯈꯟ ꯃꯈꯟ ꯇꯧꯔꯛꯄꯗꯨꯗꯗꯤ, "ꯂꯥꯛꯄꯤꯌꯣ ꯏꯄꯥ, ꯅꯪ ꯂꯥꯛꯑꯒ ꯑꯃꯨꯛꯇꯪꯗꯤ ꯑꯩꯈꯣꯏꯒꯤ ꯃꯅꯤꯄꯨꯔ ꯍꯥꯏꯕ ꯂꯝꯁꯦ ꯀꯟꯕꯤꯌꯨ" ꯍꯥꯏꯕ ꯃꯇꯝꯗꯅ ꯃꯊꯨꯟꯅ ꯃꯅꯥꯅ ꯇꯥꯈꯤꯗ꯭ꯔꯒ, ꯉꯁꯤ ꯊꯧꯗꯣꯛ ꯂꯣꯏꯅꯃꯛ ꯊꯣꯛꯑꯕ ꯂꯣꯏꯔꯕ, ꯃꯣꯏꯅ ꯄ꯭ꯔꯁꯤꯗꯦꯟ ꯔꯨꯜꯁꯨ ꯁꯥꯡꯗꯣꯛꯑꯕ ꯃꯇꯨꯡꯁꯤꯗ ꯃꯣꯏꯅ ꯂꯥꯛꯀꯅꯤ ꯍꯥꯏꯔꯒ ꯑꯩꯈꯣꯏ ꯄ꯭ꯔꯖꯥꯅ ꯍꯔꯥꯎꯕꯁꯨ ꯀꯩꯁꯨ ꯂꯩꯇ꯭ꯔꯦ꯫ ꯃꯔꯝꯗꯤ ꯍꯧꯖꯤꯛ ꯍꯧꯖꯤꯛꯁꯨ ꯑꯩꯈꯣꯏ ꯑꯗꯨꯝ ꯊꯦꯡꯅꯖꯔꯤꯁꯤꯅꯤ, ꯊꯦꯡꯅꯔꯒꯁꯨ ꯑꯗꯨꯝ ꯂꯥꯛꯈꯤꯅꯤ꯫ ꯃꯥꯒꯤꯗꯤ ꯉꯁꯥꯏꯒꯤ ꯀꯥꯟꯅꯕ ꯁꯨꯕꯤꯙꯥ ꯉꯁꯤ ꯂꯥꯛꯄꯗꯁꯨ ꯇꯁꯦꯡꯅ ꯃꯅꯤꯄꯨꯔ ꯁ꯭ꯇꯦꯠꯇ ꯂꯥꯛꯄ ꯍꯥꯏꯗꯦ꯫ ꯃꯈꯣꯏꯅ ꯍꯥꯏꯕꯗꯗꯤ ꯆꯨꯔꯆꯥꯟꯄꯨꯔ ꯍꯥꯟꯅ ꯆꯠꯂꯒ ꯆꯨꯔꯆꯥꯟꯄꯨꯔ ꯗꯤꯁꯇ꯭ꯔꯤꯛ, ꯏꯝꯐꯥꯜ ꯗꯤꯁꯇ꯭ꯔꯤꯛ ꯑꯕꯨ ꯀꯩꯅꯣ? ꯏꯝꯐꯥꯜ ꯗꯤꯁꯇ꯭ꯔꯤꯛ ꯍꯥꯏꯕꯁꯤꯕꯨ ꯑꯩꯈꯣꯏꯒꯤ ꯃꯅꯤꯄꯨꯔꯒꯤ ꯀꯦꯄꯤꯇꯦꯜ ꯅꯠꯇ꯭ꯔꯥꯕ? ꯃꯣꯏꯅ ꯋꯥꯍꯩ ꯋꯥꯇꯥꯗ ꯁꯨꯝ ꯈꯥꯏꯗꯣꯛ ꯈꯥꯏꯗꯣꯛꯑꯒ ꯁꯤꯟꯗꯣꯔꯛꯄ, MLA ꯃꯛꯇꯗꯁꯨ ꯃꯣꯏꯅ ꯀꯧꯕ ꯃꯇꯝꯗ ꯀꯨꯀꯤꯒꯤ MLA, ꯑꯗꯨꯒꯤ MLA, ꯃꯩꯇꯩꯒꯤ MLA, ꯀꯔꯤ MLA ꯍꯥꯏꯕꯁꯤꯗꯤ ꯇꯁꯦꯡꯅ ꯑꯩꯈꯣꯏꯒꯤ ꯁꯪꯕꯤꯙꯥꯟꯒꯤ ꯃꯈꯥꯗ ꯑꯦꯁꯦꯝꯕ꯭ꯂꯤꯒꯤ ꯃꯦꯝꯕꯔ ꯄꯨꯝꯅꯃꯛꯇꯨ ꯅꯠꯇ꯭ꯔꯣ? ꯑꯗꯨ ꯃꯌꯥꯝꯗꯣ ꯃꯣꯏꯅ ꯈꯥꯏꯗꯣꯛ ꯈꯥꯏꯗꯣꯛꯑꯒ ꯁꯨꯝ ꯇꯧꯔꯛꯄ ꯃꯣꯏꯒꯤ ꯂꯣꯖꯤꯛꯁꯦ ꯇꯁꯦꯡꯅ ꯑꯩꯈꯣꯏ ꯄ꯭ꯔꯖꯥ ꯑꯩꯈꯣꯏꯅꯗꯤ ꯌꯥꯕ ꯉꯝꯃꯔꯣꯏ꯫ ꯃꯣꯗꯤꯅ ꯇꯧꯔꯝꯒꯗꯕ ꯄꯣꯠꯁꯤꯁꯨ ꯄꯨꯡ 1 ꯂꯥꯛꯑꯝꯃꯒ ꯄꯨꯡ 1ꯗ ꯃꯅꯤꯄꯨꯔꯒꯤ ꯁꯤꯆꯨꯋꯦꯁꯟ ꯀꯔꯤꯅꯣꯕ ꯃꯥꯅ ꯑꯗꯨꯗ ꯗꯤꯁꯤꯖꯟ ꯂꯧꯔꯝꯗꯣꯏꯁꯦ? ꯃꯥꯏꯀꯩ ꯃꯔꯤ ꯍꯥꯡꯕ ꯌꯥꯅꯤ ꯍꯥꯏꯕ ꯃꯥ ꯗꯤꯁꯤꯖꯟꯗꯣ ꯏꯔ ꯄꯤꯔꯝꯗꯣꯔꯤꯕ꯭ꯔꯥꯕ? ꯍꯥꯏꯕꯤꯔꯝꯃꯣꯅꯦ, ꯂꯥꯛꯑꯣ, ꯐꯔꯦ, ꯀꯩꯁꯨ ꯀꯥꯏꯗꯦꯕ꯫ ꯃꯥ ꯂꯥꯛꯑꯀꯥꯟꯗ ꯑꯗꯨꯒꯤ ꯗꯤꯁꯤꯖꯟꯗꯣ ꯃꯥꯏꯀꯩ ꯃꯔꯤ ꯆꯠꯄ ꯌꯥꯅꯤ, ꯔꯤꯂꯤꯐ ꯀꯦꯝꯞꯇ ꯂꯩꯕꯗꯣ ꯃꯥꯏ ꯃꯥꯏꯒꯤ ꯃꯐꯝꯗ ꯍꯜꯍꯜꯂꯅꯤ ꯍꯥꯏꯕ ꯄꯣꯠꯇꯣ ꯃꯥ ꯏꯔꯒ ꯀꯩꯅꯣꯗ ꯑꯣꯔꯗꯔ ꯇꯥꯕꯤꯔꯝꯃꯣꯕ꯫ ꯑꯗꯨ ꯑꯣꯏꯇꯥꯔꯗꯤ ꯑꯩꯈꯣꯏ ꯑꯦꯛꯁꯦꯞ ꯇꯧꯒꯦꯕ꯫ ꯅꯠꯇꯗꯅ ꯃꯥꯒꯤ ꯏꯅꯣꯒ꯭ꯔꯦꯁꯟ ꯈꯔ, ꯐꯟ ꯈꯔ ꯄꯤꯔꯛꯄꯒꯤꯗꯃꯛꯇꯗꯤ ꯑꯩꯈꯣꯏꯅ ꯃꯗꯨ ꯑꯦꯛꯁꯦꯞ ꯇꯧꯕ ꯉꯝꯃꯣꯏ꯫ ꯑꯩꯈꯣꯏ ꯇꯁꯦꯡꯅ ꯃꯥꯒꯤ ꯄꯩꯁꯥ ꯅꯨꯡꯁꯥ ꯐꯟ ꯈꯥꯏꯊꯔꯛꯄ ꯑꯩꯈꯣꯏ ꯀꯩꯁꯨ ꯄꯥꯝꯃꯛꯇꯔꯦ꯫ ꯑꯩꯈꯣꯏꯅ ꯄꯥꯝꯕꯗꯤ ꯍꯧꯖꯤꯛ ꯑꯩꯈꯣꯏꯒꯤ ꯍꯤꯡꯉꯤꯕ ꯄꯨꯟꯁꯤꯁꯦ ꯅꯦ ꯇꯥꯅ ꯍꯤꯡꯍꯟꯕꯤꯌꯨ ꯍꯥꯏꯕꯗꯨꯅꯤ꯫ ꯉꯁꯤ ꯍꯥꯏꯕ ꯋꯥꯗꯅꯤ, ꯑꯩꯈꯣꯏꯅ ꯂꯝꯕꯤ ꯑꯃ ꯆꯠꯄ ꯃꯇꯝꯗ ꯃꯥꯡꯅꯕꯗ ꯑꯩꯈꯣꯏꯗ ꯅꯤꯡꯀꯣꯛ ꯂꯥꯎꯕ, ꯇꯨꯁꯤꯟꯅꯕ, ꯑꯩꯈꯣꯏꯒꯤ ꯋꯥꯈꯜ ꯂꯩꯇꯥꯗꯕ ꯑꯗꯨꯝ ꯑꯣꯏꯔꯤ꯫ ꯅꯣꯡꯃꯩ ꯀꯥꯞꯄꯛꯇꯦ ꯍꯥꯏꯕ ꯈꯛꯀꯤ ꯋꯥꯅꯤ꯫ ꯑꯗꯨꯅ ꯃꯣꯏꯅ ꯉꯥꯡꯊꯣꯔꯛꯏꯕ ꯁꯛꯇꯣꯔꯛꯏꯕꯁꯤꯗꯗꯤ ꯉꯁꯤꯐꯥꯎꯗ ꯃꯣꯏꯒꯤ ꯃꯊꯛꯇ ꯄꯅꯤꯁꯃꯦꯟ ꯇꯧꯗꯅ ꯈꯣꯠꯇꯅ, KNO ꯅꯣꯏꯅ ꯍꯥꯏꯗꯨ ꯌꯥꯗꯦ, UPF ꯅꯣꯏꯅ ꯍꯥꯏꯗꯨ ꯌꯥꯗꯦ ꯍꯥꯏꯕꯒꯤ ꯃꯣꯏ ꯃꯊꯛꯇꯗꯤ ꯂꯤꯒꯦꯜ ꯑꯦꯛꯁꯟ ꯃꯣꯏꯒꯤ ꯂꯧꯗꯦꯕ꯫ ꯑꯁꯤꯅꯦꯕ ꯑꯩꯈꯣꯏꯅ ꯅꯨꯡꯉꯥꯏꯇ꯭ꯔꯤꯁꯦ꯫ ꯑꯗꯨꯅ ꯃꯣꯗꯤ ꯂꯥꯛꯄꯗ ꯑꯩꯈꯣꯏ ꯄ꯭ꯔꯖꯥ, ꯑꯩꯈꯣꯏ ꯏꯃꯥ ꯏꯕꯦꯜꯅ ꯀꯩꯁꯨ ꯊꯣꯏꯗꯣꯛꯄ ꯃꯁꯤꯗ ꯍꯔꯥꯎꯕ ꯅꯠꯇ꯭ꯔꯒ ꯍꯔꯥꯎꯗꯕ ꯀꯩꯁꯨ ꯂꯩꯇꯦ꯫ ꯁꯤꯗꯤ ꯃꯥꯏ ꯃꯥꯏꯒꯤ ꯑꯦꯖꯦꯟꯗꯥ, ꯃꯥꯏ ꯃꯥꯏ ꯄꯣꯂꯤꯇꯤꯛꯁ ꯌꯦꯡꯉꯒ ꯂꯥꯛꯄ ꯉꯥꯛꯇꯅꯤ꯫ ꯑꯩꯈꯣꯏꯒꯤꯕꯨ ꯂꯩꯕꯤꯔꯤꯕ ꯚꯥꯔꯠ ꯁꯪꯕꯤꯙꯥꯟ, ꯑꯩꯈꯣꯏꯒꯤ ꯁ꯭ꯇꯦꯠꯀꯤ ꯂꯩꯕꯤꯔꯤꯕ ꯄꯨꯝꯅꯃꯛꯅ ꯆꯨꯝꯅ, ꯅꯤꯌꯣꯝ ꯆꯨꯝꯅ, ꯂꯣꯒꯤ ꯃꯇꯨꯡ ꯏꯟꯅ ꯆꯞ ꯆꯥꯕ ꯑꯩꯈꯣꯏꯒꯤꯁꯨ ꯍꯛꯇꯣ ꯄꯤꯒꯗꯕꯅꯤ꯫ ꯏꯁꯥꯒꯤ ꯍꯛ ꯏꯁꯥꯅ ꯇꯥꯟꯖꯕꯅꯤ꯫ ꯃꯁꯤꯗ ꯑꯩꯈꯣꯏꯅ ꯑꯀꯥꯏꯕ ꯊꯕꯛ ꯇꯧꯕ ꯅꯠꯇꯦ꯫ ꯃꯁꯤꯗ ꯁꯨꯝ ꯁꯨꯝ ꯍꯦꯟꯖꯜꯂꯛꯑꯒ ꯇꯧꯅꯔꯒꯗꯤ ꯑꯩꯈꯣꯏꯁꯨ ꯁꯤꯕ ꯀꯤꯔꯛꯇꯕ ꯍꯥꯏꯕ ꯄꯣꯠ ꯑꯃꯁꯨ ꯂꯥꯛꯀꯅꯤ ꯍꯥꯏꯕꯁꯦ ꯈꯪꯕꯤꯌꯨ ꯍꯥꯏꯗꯅ ꯒꯣꯔꯃꯦꯟ ꯑꯃꯁꯨ ꯁꯦꯟꯇꯔ ꯁꯔꯀꯥꯔꯗ ꯍꯥꯏꯖꯔꯤ꯫ ꯂꯣꯏꯁꯤꯜꯂꯒꯦ꯫ ꯆꯞ ꯆꯥꯔꯦ꯫ ꯆꯞ ꯆꯥꯔꯦ꯫ ꯏꯁꯤꯡ ꯄꯨꯈꯣꯁꯦ, ꯏꯁꯤꯡ ꯄꯨꯈꯣ ꯅꯣꯏ, ꯏꯁꯤꯡ ꯄꯤꯔꯛꯑꯣ, ꯑꯩꯈꯣꯏ ꯑꯅꯤꯒꯤ꯫ ꯂꯩꯈꯣꯗꯅ ꯉꯥꯛꯇ꯫ ꯃꯤ ꯆꯠꯂꯒꯦ꯫ ꯁꯦꯡꯃꯥꯏ ꯂꯥꯛꯑꯒ ꯏꯁꯤꯡ ꯄꯤꯗꯣꯏꯔꯣ? ꯑꯧ꯫ ꯌꯥꯔꯦ, ꯁꯤ ꯌꯥꯔꯦ꯫ ꯏꯁꯤꯡ꯫ ꯆꯥꯛ ꯆꯥꯁꯤꯔꯥ? A va rapthlak ve aw. Hei, Emmanuel chu rawn awm a. Tiang chiah tur hi nia. Emmanuel chu awm a. A tak engmah awm lo, a tak aiah lung a awm. Hei hi drawer bur. Kan hlauhthawn ang ngeiin hawn phawt an phal lo a, min pek tir a. Hawn pay hma chu hawn theih lo an tia, kan pay a. Hawn phawt an phal lo a, kan pay a, hei hi nih reng hi. Hei. Hei hi ama kawm pangngai ni awm tak a nia, lem pawh a lang vek a, hei hi tuam nawnna ni awm tak a ni hei. Tuam that derna, tuam that lehna.